ꯀꯔꯤꯅꯣꯅꯦ ꯇꯧꯔꯤꯁꯤꯕꯣ? ꯉꯥꯔꯤ ꯉꯥꯂ ꯇꯦꯡꯒꯣꯠꯁꯤꯕꯣ? ꯄꯨꯝꯅꯃꯛꯄꯨ ꯐꯝꯊꯔꯒ ꯂꯩꯔꯝꯂꯤꯁꯤꯕꯣ? ꯈꯪꯗꯅ ꯑꯩꯅ ꯉꯥꯜꯂꯨꯕ ꯈꯪꯂꯦꯗꯣ ꯑꯩ ꯍꯧꯖꯤꯛꯇꯤ꯫ ꯆꯦꯆꯦ, ꯅꯪ ꯍꯧꯖꯤꯛ ꯁꯛꯈꯤꯕ ꯏꯁꯩꯗꯣ ꯀꯩ ꯍꯥꯏꯕ? ꯅꯪ ꯂꯥꯏꯔꯤꯛ ꯄꯥ ꯄꯥ ꯁꯛꯂꯛꯄ ꯏꯁꯩꯗꯣ꯫ ꯄꯥꯔꯕꯁꯨ ꯐꯥꯔꯔꯣꯏꯗ꯫ ꯍꯟꯖꯤꯟ ꯍꯟꯖꯤꯟ ꯄꯥꯔꯕꯁꯨ ꯇꯧꯗꯥꯏ꯫ ꯑꯩꯅ ꯍꯥꯏꯗ꯭ꯔꯣ ꯑꯗꯨꯃꯥꯏꯅ? ꯉꯥꯏꯍꯥꯛꯇꯪꯁꯤ ꯂꯥꯏꯔꯤꯛ ꯄꯥꯔꯤꯉꯩ ꯉꯥꯏꯍꯥꯛꯇꯪꯁꯤꯗ, ꯅꯪ ꯑꯗꯨ ꯅꯨꯄꯥꯗꯣ ꯏꯁꯩꯗꯣ ꯁꯛꯑꯅꯨ ꯍꯥꯏꯗꯕ꯫ ꯍꯥ? ꯄꯥꯔꯕꯁꯨ ꯐꯥꯔꯔꯣꯏꯗ꯫ ꯍꯟꯖꯤꯟ ꯍꯟꯖꯤꯟ ꯄꯥꯔꯕꯁꯨ꯫ Poverty can be defined as a social phenomenon in which a section ꯈꯜꯂꯕꯁꯨ ꯑꯔꯔꯔ. Poverty can be defined as a social phenomenon. ꯄꯥꯈꯠꯆꯩ ꯑꯗꯤ ꯑꯣꯔꯔꯔ꯫ ꯆꯠꯂꯣ, ꯑꯩ ꯄꯥꯔꯣꯏꯍꯦ ꯂꯥꯛꯀꯅꯤ꯫ ꯃꯤ ꯂꯩ, ꯃꯤ ꯂꯩ, ꯃꯤ ꯊꯧꯔꯦ, ꯃꯤ ꯊꯧꯔꯦ, ꯃꯤ ꯊꯧꯔꯦ, ꯀꯥꯞꯄꯣ꯫ ꯀꯥꯏꯅꯣ, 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 ꯀꯥꯏꯅꯣ? ꯆꯤꯡꯗ, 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 ꯆꯤꯡꯗ꯫ ꯉꯥꯏꯈꯣ, ꯉꯥꯏꯈꯣ, ꯁꯦꯀꯦꯟ 10, ꯁꯦꯀꯦꯟ 10, ꯀꯩꯝꯇ ꯍꯥꯏꯒꯦ꯫ ꯈꯜꯂꯕꯁꯨ ꯑꯔꯕꯔ꯫ ꯅꯃꯥꯏ ꯃꯊꯨꯒꯤ ꯈꯜꯂꯒ ꯑꯣꯏꯔꯣꯏꯗ꯭ꯔꯣ? ꯃꯤꯒꯤ ꯑꯣꯏꯒꯦꯗꯔ꯫ ꯌꯥꯔꯦ꯫